ꯃꯅꯤꯄꯨꯔ ꯄꯨꯂꯤꯁꯀꯤ ꯇꯤꯝ ꯑꯃꯅ ꯑꯥꯏꯟꯅ ꯊꯤꯡꯈ꯭ꯔꯕ ꯂꯜꯍꯜꯂꯨꯞ KCP PWGꯒꯤ ꯃꯦꯝꯕꯔ ꯃꯔꯤꯒ ꯀꯣꯟꯅꯅ ꯈꯨꯠꯁꯨ ꯈꯨꯠꯂꯥꯏꯁꯤꯡꯁꯨ ꯐꯒꯠꯄ ꯉꯝꯈ꯭ꯔꯦ꯫ ꯃꯅꯤꯄꯨꯔ ꯄꯨꯂꯤꯁꯀꯤ ꯇꯤꯝ ꯑꯗꯨꯅ ꯀꯛꯆꯤꯡ ꯂꯝꯈꯥꯏꯗꯒꯤ ꯐꯥꯔꯕ ꯃꯤꯑꯣꯏꯁꯤꯡ ꯑꯗꯨꯗꯤ ꯁꯟꯗꯥꯝ ꯄ꯭ꯔꯦꯝꯀꯨꯃꯥꯔ ꯁꯤꯡ ꯑꯦꯂꯤꯌꯥꯁ ꯂꯩꯀꯥꯏ, ꯆꯍꯤ 45, ꯁꯥꯏꯈꯣꯝ ꯁꯤꯗꯥꯟ ꯁꯤꯡ, ꯆꯍꯤ 33, ꯅꯣꯡꯃꯥꯏꯊꯦꯝ ꯍꯔꯤꯗꯥꯁ ꯁꯤꯡ, ꯆꯍꯤ 56 ꯑꯃꯗꯤ ꯈꯨꯟꯗꯣꯡꯕꯝ ꯇꯣꯝꯕ ꯁꯤꯡ, ꯆꯍꯤ 40ꯅꯤ ꯍꯥꯏꯔꯤ꯫ ꯃꯤꯑꯣꯏꯁꯤꯡ ꯑꯗꯨꯗꯒꯤ ꯃꯦꯒꯥꯖꯤꯟ ꯌꯥꯎꯅ 7.26 into 25 mm M20 pistol ꯑꯃ, ꯂꯥꯏꯚ ꯔꯥꯎꯟ ꯃꯔꯤ, ꯃꯣꯕꯥꯏꯜ ꯐꯣꯟ ꯃꯉꯥ, ꯐꯣꯔ ꯋꯤꯂꯔ ꯑꯃ, ꯗꯤꯃꯥꯟ ꯂꯦꯇꯔꯁꯤꯡ ꯑꯃꯗꯤ ꯂꯨꯞ ꯑꯁꯤꯒꯤ ꯑꯍꯥꯡꯕ ꯇꯦꯛꯁ ꯔꯤꯁꯤꯞ 80ꯒ ꯀꯣꯟꯅꯅ ꯐꯒꯠꯄ ꯉꯝꯈꯤꯕꯅꯤ ꯍꯥꯏꯔꯤ꯫ ꯃꯅꯤꯄꯨꯔ ꯄꯨꯂꯤꯁꯀꯤ ꯇꯤꯝ ꯑꯃꯅ ꯑꯥꯏꯟꯅ ꯊꯤꯡꯈ꯭ꯔꯕ ꯂꯜꯍꯜꯂꯨꯞ KCP PWGꯒꯤ ꯃꯦꯝꯕꯔ ꯃꯔꯤꯒ ꯀꯣꯟꯅꯅ ꯈꯨꯠꯁꯨ ꯈꯨꯠꯂꯥꯏꯁꯤꯡꯁꯨ ꯐꯒꯠꯄ ꯉꯝꯈ꯭ꯔꯦ꯫ ꯃꯅꯤꯄꯨꯔ ꯄꯨꯂꯤꯁꯀꯤ ꯇꯤꯝ ꯑꯗꯨꯅ ꯀꯛꯆꯤꯡ ꯂꯝꯈꯥꯏꯗꯒꯤ ꯐꯥꯔꯕ ꯃꯤꯑꯣꯏꯁꯤꯡ ꯑꯗꯨꯗꯤ ꯁꯟꯗꯥꯝ ꯄ꯭ꯔꯦꯝꯀꯨꯃꯥꯔ ꯁꯤꯡ ꯑꯦꯂꯤꯌꯥꯁ ꯂꯩꯀꯥꯏ, ꯆꯍꯤ 45, ꯁꯥꯏꯈꯣꯝ ꯁꯤꯗꯥꯟ ꯁꯤꯡ, ꯆꯍꯤ 33, ꯅꯣꯡꯃꯥꯏꯊꯦꯝ ꯍꯔꯤꯗꯥꯁ ꯁꯤꯡ, ꯆꯍꯤ 56 ꯑꯃꯗꯤ ꯈꯨꯟꯗꯣꯡꯕꯝ ꯇꯣꯝꯕ ꯁꯤꯡ, ꯆꯍꯤ 40ꯅꯤ ꯍꯥꯏꯔꯤ꯫ ꯃꯤꯑꯣꯏꯁꯤꯡ ꯑꯗꯨꯗꯒꯤ ꯃꯦꯒꯥꯖꯤꯟ ꯌꯥꯎꯅ 7.26 into 25 mm M20 pistol ꯑꯃ, ꯂꯥꯏꯚ ꯔꯥꯎꯟ ꯃꯔꯤ, ꯃꯣꯕꯥꯏꯜ ꯐꯣꯟ ꯃꯉꯥ, ꯐꯣꯔ ꯋꯤꯂꯔ ꯑꯃ, ꯗꯤꯃꯥꯟ ꯂꯦꯇꯔꯁꯤꯡ ꯑꯃꯗꯤ ꯂꯨꯞ ꯑꯁꯤꯒꯤ ꯑꯍꯥꯡꯕ ꯇꯦꯛꯁ ꯔꯤꯁꯤꯞ 80ꯒ ꯀꯣꯟꯅꯅ ꯐꯒꯠꯄ ꯉꯝꯈꯤꯕꯅꯤ ꯍꯥꯏꯔꯤ꯫